ꯃꯅꯨꯡꯗ ꯑꯝꯇ ꯆꯪꯉ ꯌꯦꯡꯕꯤꯔꯛꯎꯀꯣ꯫ ꯑꯩꯈꯣꯏ ꯂꯩꯕꯥꯛꯀꯤ ꯄꯨꯂꯤꯁꯁꯦ ꯇꯨꯟꯅꯅ ꯆꯧꯀ꯭ꯔꯤꯅ ꯃꯀꯣꯛ ꯊꯨꯞꯄꯒ ꯌꯦꯡꯉ ꯂꯩꯍꯧꯔꯤꯕ꯫ ꯎꯕꯁꯨ ꯐꯪꯕ ꯅꯠꯇꯕ꯫ ꯁꯥꯇꯤꯟꯁꯨ ꯄꯨꯁꯟ ꯌꯥꯗꯕꯅꯤꯅ꯫ ꯎꯕꯁꯨ ꯐꯪꯗꯕ ꯅꯠꯇꯕꯅꯤꯅ, ꯅꯣꯡꯗꯣ ꯆꯣꯠꯂꯕꯅꯤꯅ ꯎꯖꯅꯕꯅ ꯇꯥꯖꯅꯕꯅ ꯆꯧꯀ꯭ꯔꯤꯅ ꯀꯨꯞꯄꯒꯀꯣ, ꯉꯁꯥꯏ ꯃꯤꯗꯣ ꯎꯅꯕꯅ ꯊꯥꯡꯒꯠ ꯊꯥꯡꯒꯠ ꯂꯩꯍꯧꯔꯤꯕ꯫ ꯈꯣꯝꯕꯁꯨ ꯏꯁꯤꯡꯗꯣ ꯁꯤ ꯉꯥꯛꯇꯅꯤ꯫ ꯇꯨꯁꯤ ꯂꯩꯈꯣꯝ ꯄꯩ ꯃꯌꯥꯝꯁꯦ꯫ ꯍꯥꯏꯕꯗꯤ ꯃꯣꯏ ꯂꯥꯛꯀꯅꯤ ꯍꯥꯏꯗꯤ ꯈꯤꯇꯪ ꯁꯦꯝꯕꯤ ꯁꯥꯕꯤ ꯇꯧꯔꯒ ꯇꯧꯕ ꯑꯣꯏꯗꯤ ꯐꯕ꯫ ꯂꯥꯛꯄꯁꯦ ꯑꯩꯈꯣꯏ, ꯑꯗꯨꯅ ꯑꯩꯈꯣꯏꯁꯨ ꯌꯦꯡꯕ ꯉꯝꯗꯦ꯫ ꯃꯤꯗꯤ ꯀꯌꯥꯃꯨꯛ ꯌꯥꯝꯍꯧꯒꯦ? ꯃꯤꯗꯤ ꯆꯥꯎꯔꯥꯛꯄꯗꯤ ꯑꯩꯅ ꯊꯤꯕꯗꯤ ꯉꯝꯃꯔꯣꯏꯀꯣ꯫ ꯑꯗꯣ ꯐꯨꯜ ꯍꯧꯔꯕ꯭ꯔꯕ? ꯃꯅꯨꯡꯒꯤ ꯑꯈꯥꯕꯗꯨꯗꯤ ꯐꯨꯜꯗꯤ ꯑꯣꯏꯍꯧꯋꯦ, ꯑꯗꯣ ꯃꯔꯛꯇ ꯑꯍꯥꯡꯕ ꯌꯥꯝ ꯂꯩꯍꯧꯋꯦ꯫ ꯃꯤ 10,000ꯃꯨꯛ ꯑꯣꯏꯅꯤ ꯍꯥꯏ, ꯆꯨꯝꯕ꯭ꯔꯣ? ꯍꯥ? ꯃꯤ 10,000ꯃꯨꯛ ꯑꯣꯏꯅꯤ꯫ ꯇꯥꯗ꯭ꯔꯦ꯫ ꯃꯤ 10,000꯫ 10,000꯫ 10,000ꯃꯨꯛ ꯑꯣꯏꯒꯗ꯭ꯔꯥ? 10ꯃꯨꯛꯇꯤ ꯐꯥꯔꯝꯗꯧ ꯃꯥꯟꯗꯦꯗ, ꯆꯥꯎꯔꯥꯛꯄ ꯁꯨꯝ ꯌꯦꯡꯉꯀꯥꯟꯗ꯫ ꯐꯥꯗꯤ ꯐꯥꯔꯝꯅꯤ, ꯁꯤ ꯆꯪꯈꯤꯕꯁꯨ ꯌꯥꯝ ꯌꯥꯎꯔꯤꯗꯅ꯫ ꯐꯥꯗꯤ ꯐꯥꯔꯝꯕ ꯌꯥꯏ꯫ ꯑꯗꯣ ꯑꯩꯅ ꯆꯪꯉꯨ ꯊꯣꯛꯂꯛꯄꯗꯗꯤ 10ꯃꯨꯛ ꯐꯥꯔꯝꯗꯧ꯫ ꯑꯗꯣ ꯗꯥ ꯍꯣꯏꯅ ꯂꯥꯛꯄꯤꯔꯤꯁꯦ, ꯍꯥꯏꯗꯤ ꯀꯔꯤ, ꯄ꯭ꯔꯥꯏꯝ ꯃꯤꯅꯤꯁꯇꯔ ꯎꯅꯔꯒ ꯎꯅꯕ ꯐꯪꯒꯅꯤ ꯍꯥꯏꯅ ꯈꯜꯂ ꯂꯥꯛꯄꯤꯔꯥ? ꯑꯗꯣ ꯎꯅꯔꯒꯗꯤ ꯀꯔꯤ ꯍꯥꯏꯕꯤꯒꯦ ꯍꯥꯏꯕꯒꯤ ꯄꯥꯟꯗꯝꯗ ꯂꯥꯛꯄꯤꯕꯅꯣ? ꯀꯔꯤꯒꯨꯝꯕ ꯑꯩꯈꯣꯏꯅ ꯎꯅ ꯇꯥꯔꯒꯗꯤ, ꯃꯃꯥꯡꯗ ꯑꯩꯈꯣꯏꯅ ꯂꯦꯞꯆ ꯇꯥꯔꯒꯗꯤ, ꯑꯩꯈꯣꯏꯒꯤ ꯂꯥꯟꯒꯤꯗ ꯑꯣꯏꯔꯣ, ꯑꯃꯗ ꯑꯣꯏꯔꯣ, ꯃꯥꯅ ꯃꯇꯨꯡ ꯃꯅꯥꯎ ꯅꯍꯥꯟꯈꯩ ꯂꯥꯛꯇꯕ ꯄꯣꯠꯇꯣ, ꯍꯟꯗꯛꯇ ꯂꯥꯛꯆꯕꯗꯣ, ꯂꯥꯛꯄ ꯃꯇꯝꯗ ꯑꯩꯈꯣꯏꯅ ꯈꯜꯂꯤꯁꯤꯅ ꯀꯨꯀꯤꯒ ꯑꯩꯈꯣꯏꯒ ꯂꯥꯟ ꯇꯧꯅꯕ ꯃꯇꯝꯗ ꯂꯣꯏꯁꯤꯟꯒꯦꯗꯤ ꯃꯥꯅꯁꯨ ꯂꯥꯏꯗꯅ, ꯂꯥꯏꯕ ꯃꯇꯝꯗ ꯁꯤ ꯃꯇꯝꯗ ꯁꯤꯒꯤ ꯃꯔꯝꯁꯤꯗꯗꯤ ꯅꯪ ꯀꯔꯤ ꯂꯩꯒꯦ, ꯁꯥꯔ ꯀꯃꯥꯏꯅ ꯇꯧꯒꯦ ꯈꯣꯠꯀꯦꯅ ꯑꯣꯏꯕꯀꯣ, ꯍꯪꯕ ꯌꯥ ꯇꯥꯔꯒꯗꯤ ꯍꯪꯖꯒꯦꯅ ꯈꯟꯖꯔ ꯂꯥꯛꯆꯕꯅꯦꯕꯀꯣ꯫ ꯑꯗꯨ ꯎꯅꯕꯁꯨ ꯐꯪꯗꯦ, ꯑꯗꯒꯤ ꯑꯩꯈꯣꯏꯗꯤ ꯂꯥꯞꯅꯁꯨ ꯂꯩꯔꯦ ꯑꯣꯏꯕꯀꯣ꯫ ꯑꯗꯩ ꯃꯁꯛꯄꯨ ꯎꯕ ꯐꯪꯗ꯭ꯔꯦ꯫ ꯃꯔꯝꯗꯤ ꯀꯩꯅꯣꯗ, ꯈꯥꯔꯤꯕ ꯕꯦꯒꯇꯨꯒ ꯀꯩꯗꯨꯒ ꯑꯩꯈꯣꯏꯁꯨ ꯆꯪꯕ ꯐꯪꯗꯕꯅꯤꯅ ꯑꯣꯏꯕꯀꯣ꯫ ꯑꯗꯨꯒꯤ ꯈꯨꯗꯣꯡꯆꯥꯕꯗꯨꯗꯤ ꯄ꯭ꯔꯖꯥ ꯃꯌꯥꯝꯗꯁꯨ ꯄꯤꯕꯁꯨ ꯅꯠꯇꯕꯅꯤꯅ ꯑꯣꯏꯕꯀꯣ꯫ ꯑꯗꯒꯤ ꯑꯩꯈꯣꯏꯁꯨ ꯀꯩꯅꯣꯅꯤꯅ ꯑꯗꯨꯗꯤ ꯎꯄꯥꯏ ꯂꯩꯇ꯭ꯔꯦ ꯍꯥꯏꯇꯥꯔꯦꯀꯣ꯫ ꯑꯗꯨ ꯑꯣꯏꯇꯥꯔꯗꯤ ꯗꯗꯥ ꯍꯣꯏꯅ ꯂꯥꯛꯏꯁꯦ ꯀꯔꯤꯝ ꯀꯥꯟꯅꯗꯕꯒꯨꯝꯕ ꯀꯥꯟꯅꯗꯕ, ꯑꯣꯏꯔꯦꯀꯣ? ꯀꯥꯟꯅꯗꯕꯗ ꯇꯨ ꯁꯤ ꯂꯩꯈꯣꯝꯁꯦ, ꯑꯩꯈꯣꯏ ꯅꯨꯄꯤꯅ ꯁꯨꯅꯕ ꯂꯥꯛꯄ ꯇꯥꯔꯦ꯫ ꯁꯔꯞ ꯂꯨꯄꯥ 10 ꯇꯤꯡꯉꯒ ꯑꯩꯈꯣꯏ ꯁꯨꯅꯕ ꯂꯥꯛꯄ ꯇꯥꯔꯦ꯫ ꯎꯄꯥꯏ ꯁꯨꯡꯂꯩ ꯂꯩꯇ꯭ꯔꯦ꯫ ꯁꯤ ꯂꯥꯛꯄꯒꯤ? ꯁꯤ ꯂꯥꯛꯄꯒꯤ ꯀꯅꯥꯅ ꯄꯩꯁꯥ ꯄꯤꯗꯣꯏꯅꯣ? ꯀꯅꯥꯝꯇ ꯄꯤꯕ ꯅꯠꯇꯦ꯫ ꯀꯅꯥꯅ ꯄꯤꯗꯣꯏꯅꯣ? ꯑꯦꯗꯚꯥꯏꯖꯔꯁ ꯀꯅꯥꯅ ꯄꯤꯗꯣꯏꯅꯣꯕ? ꯑꯗꯣ ꯗꯗꯥ ꯍꯣꯏꯁꯦ ꯃꯤꯅꯒ ꯍꯧꯔꯒ ꯂꯥꯛꯄ꯭ꯔꯥ, ꯅꯠꯇ꯭ꯔꯒ ꯏꯁꯥ ꯏꯊꯟꯇꯅ ꯑꯩ ꯆꯠꯂꯨꯔꯒꯦ ꯍꯥꯏꯕꯒꯤ ꯀꯩꯅꯣꯗ ꯂꯥꯛꯄ ꯑꯣꯏꯗꯣꯏꯔꯣ? ꯑꯣ, ꯑꯗꯨꯕꯨꯗꯤ ꯏꯃꯥꯟꯅꯕ ꯃꯁꯦꯟ ꯄꯨꯟꯅꯔꯒ ꯑꯩꯈꯣꯏꯁꯨ ꯍꯥꯟꯅ ꯊꯥꯏꯅ ꯑꯩꯈꯣꯏꯁꯨ GP ꯀꯩꯅꯣꯗ ꯆꯠꯂꯝꯕꯅꯤꯅ, ꯉꯁꯥꯏꯒꯤ ꯄꯣꯠꯇꯣ ꯃꯣꯗꯤꯒꯤ ꯊ꯭ꯔꯨꯗ ꯆꯠꯂꯦ ꯍꯥꯏꯇꯥꯔꯦ꯫ ꯃꯣꯗꯤꯅ ꯂꯩꯖꯔꯒꯁꯨ ꯑꯣꯏꯕꯀꯣ, ꯑꯗꯨꯒꯤ ꯊ꯭ꯔꯨꯗ ꯁꯨꯝ ꯂꯥꯛꯆꯕ ꯍꯥꯏꯇꯥꯔꯦ꯫ ꯑꯗꯩ ꯁꯝꯅ ꯍꯥꯏꯔꯕꯗ BJP support ꯇꯧꯋꯦ ꯍꯥꯏꯗꯣꯏꯔꯥ? BJP ꯁꯞꯄꯣꯔꯠꯁꯨ ꯃꯊꯛꯇ ꯁꯨꯡꯇꯧ ꯇꯧꯔꯔꯣꯏ ꯑꯩꯗꯤ꯫ ꯍꯥꯟꯅꯗꯤ ꯇꯧꯈ꯭ꯔꯦꯕ? ꯍꯥꯟꯅꯗꯤ ꯇꯧꯔꯦ, ꯍꯟꯗꯛꯇꯤ ꯁꯨꯡꯇꯧ ꯇꯧꯔꯔꯣꯏ꯫ ꯑꯣ, ꯃꯊꯪꯗꯗꯤ ꯇꯧꯔꯔꯣꯏ꯫ ꯁꯨꯡꯄꯥꯝ ꯄꯥꯝꯗ꯭ꯔꯦꯕ꯫ ꯑꯣ, 27ꯗꯗꯤ ꯇꯧꯔꯔꯣꯏ ꯍꯥꯏꯕꯅꯦꯕꯀꯣ? ꯑꯣ, ꯌꯥꯝ ꯅꯨꯡꯉꯥꯏꯖꯔꯦ꯫ ꯌꯥꯔꯕ ꯑꯗꯨꯗꯤ? ꯅꯔꯦꯟꯗ꯭ꯔ ꯃꯣꯗꯤ ꯃꯅꯨꯡꯗ ꯂꯩꯔꯦꯗꯤ ꯍꯥꯏ, ꯑꯗꯣ ꯑꯩꯈꯣꯏꯗꯤ ꯎꯕ ꯐꯪꯗ꯭ꯔꯦ꯫ ꯃꯥꯅꯦ, ꯃꯥꯅꯦ꯫ ꯎꯕ ꯐꯪꯗ꯭ꯔꯦ, ꯑꯗꯒꯤ ꯆꯪꯉꯤꯕ ꯃꯐꯝꯗꯣ ꯍꯣꯝꯃꯤꯕ, ꯇꯧꯔꯤꯕ, ꯑꯗꯩꯗ ꯅꯥꯇꯩ ꯄꯨꯇꯩ ꯑꯃ ꯆꯥꯗ꯭ꯔꯕ ꯍꯥꯏꯇꯥꯔꯦ꯫ ꯉꯔꯥꯡꯅ ꯏꯁꯤꯡ ꯁꯤ ꯌꯧꯋꯦ, ꯑꯩꯈꯣꯏꯒꯤ ꯁꯥꯔ ꯑꯃꯅ ꯍꯥꯏꯕꯤꯕꯗ꯫ ꯉꯔꯥꯡ ꯅꯨꯡꯗꯥꯡꯒꯤ ꯏꯁꯤꯡ ꯁꯤ ꯌꯧꯋꯦ ꯍꯥꯏ꯫ ꯍꯧꯖꯤꯛꯇꯤ ꯀꯟꯊꯔꯦ꯫ ꯑꯩꯈꯣꯏꯅ ꯊꯣꯛꯂꯛꯏꯁꯦ, ꯑꯩꯈꯣꯏ ꯀꯩꯁꯥꯝ ꯖꯦꯜꯗꯒꯤ ꯊꯣꯛꯂꯛꯄꯒ ꯆꯞ ꯃꯥꯟꯅꯔꯦꯅ ꯍꯥꯏꯕ꯫ ꯑꯩꯈꯣꯏꯅ ꯑꯗꯨ ꯁꯦꯀ꯭ꯌꯨꯔꯤꯇꯤ ꯑꯃ ꯇꯥꯕꯤꯔꯝꯃꯦꯕꯀꯣ, ꯑꯩꯈꯣꯏ ꯁ꯭ꯇꯦꯠ ꯐꯣꯔꯁꯀꯤ ꯍꯥꯏꯇꯥꯔꯦꯅꯦ꯫ ꯑꯗꯣ ꯃꯥꯅ ꯐꯖꯅ ꯍꯥꯏꯔꯛꯑꯦ, "ꯑꯦ, ꯅꯣꯏꯗꯤ ꯉꯁꯤ ꯈꯛꯇꯅꯤ ꯂꯥꯛꯏꯁꯦ, ꯑꯩꯈꯣꯏꯗꯤ ꯉꯔꯥꯡꯗꯒꯤ ꯋꯥꯅ ꯈꯥꯡꯉꯤꯁꯦ, ꯑꯩꯈꯣꯏꯗꯤ ꯉꯔꯥꯡꯗꯒꯤ ꯏꯁꯤꯡ ꯁꯤ ꯏꯁꯤꯡ ꯁꯤ ꯌꯧꯔꯦ" ꯍꯥꯏꯔꯛꯑꯦꯕꯀꯣ꯫ ꯑꯗꯨꯕꯨ ꯅꯨꯡꯉꯥꯏꯇꯕꯗꯤ, ꯑꯩꯈꯣꯏꯅ ꯅꯨꯡꯉꯥꯏꯇ꯭ꯔꯤꯗꯤ, ꯃꯌꯥꯝ ꯄꯨꯟꯕꯒꯤ ꯒꯦꯗꯔꯤꯡ ꯑꯃ ꯑꯣꯏꯇꯥꯔꯒꯗꯤ, ꯑꯗꯨꯒꯤ ꯃꯦꯅꯦꯖꯃꯦꯟꯗꯣ ꯐꯖꯅ ꯇꯧꯕꯤꯔꯀꯥꯟꯗ, ꯌꯥꯝ ꯐꯔꯁꯨ ꯐꯠꯇ꯭ꯔꯁꯨ, ꯑꯣꯜ ꯏꯟꯗꯤꯌꯥꯒꯤ ꯑꯣꯏꯅ ꯄ꯭ꯔꯥꯏꯝ ꯃꯤꯅꯤꯁꯇꯔ ꯑꯃ ꯂꯥꯛꯑꯀꯥꯟꯗ ꯑꯗꯨꯒꯤ ꯆꯞ ꯆꯥꯕ ꯑꯩꯈꯣꯏꯒꯤ ꯂꯧꯈꯠꯐꯝ ꯊꯣꯛꯄ, ꯅꯣꯡ ꯇꯥꯔꯒꯁꯨ ꯅꯠꯇ꯭ꯔꯒꯅ ꯂꯦꯟ ꯇꯥꯔꯒꯁꯨ ꯑꯗꯨꯒꯤ ꯆꯞ ꯆꯥꯕ ꯂꯧꯈꯠꯐꯝ ꯊꯣꯛꯄꯗꯤ ꯂꯣꯏ ꯉꯝꯕ ꯉꯥꯛꯇꯅꯤ꯫ ꯂꯥꯟ ꯇꯧꯔꯒꯁꯨ ꯃꯥꯅ ꯂꯣꯏꯅ ꯊꯤꯡꯕ ꯉꯝꯕ ꯄꯣꯠꯇꯨꯗ ꯑꯩꯈꯣꯏꯅ ꯉꯁꯤ ꯂꯥꯛꯆꯔꯤꯁꯤꯁꯨ ꯑꯩꯈꯣꯏꯁꯦ ꯌꯥꯝ ꯁꯦꯡꯅ ꯍꯥꯏꯔꯀꯥꯟꯗ ꯀꯧꯇ꯭ꯔꯨꯛ ꯀꯗꯥꯡꯕꯟ ꯁꯤꯡꯗ, ꯑꯗꯨꯒꯤ ꯍꯦꯛ ꯃꯃꯥꯡꯗ ꯂꯩꯕ ꯑꯩꯈꯣꯏ ꯂꯥꯏꯔꯦꯟꯁꯤꯁꯨ ꯈꯨꯡꯒꯪꯗꯩꯅꯦꯕ ꯑꯩꯈꯣꯏ ꯂꯥꯛꯆꯩꯁꯦ꯫ ꯑꯗꯨꯕꯨ ꯑꯩꯈꯣꯏꯅ ꯌꯥꯝ ꯄꯥꯝꯖꯅ ꯂꯥꯛꯇꯥꯔꯒꯁꯨ, ꯑꯩꯈꯣꯏꯅ ꯂꯥꯛꯆꯩꯁꯤꯗꯤ ꯁꯨꯃꯥꯏꯅ ꯇꯧꯔꯒ ꯁꯤꯚꯤꯜ ꯁꯣꯁꯥꯏꯇꯤ ꯑꯣꯔꯒꯅꯥꯏꯖꯦꯁꯟ ꯃꯌꯥꯝꯗꯁꯨ ꯑꯩꯈꯣꯏꯅ ꯃꯣꯏꯗ ꯑꯩꯈꯣꯏꯅ ꯀꯩꯒꯨꯝꯕ ꯋꯥꯍꯩ ꯑꯃ ꯐꯣꯡꯗꯣꯛ ꯉꯝꯗ ꯇꯥꯔꯒꯁꯨ, ꯀꯅꯥꯒꯨꯝꯕ ꯑꯩꯈꯣꯏꯒꯤ ꯂꯤꯗꯔꯁꯤꯡꯗꯨꯅ ꯐꯣꯡꯗꯣꯛꯄ ꯃꯇꯝꯗ ꯑꯩꯈꯣꯏꯒꯤ ꯂꯥꯛꯏꯕ ꯑꯩꯈꯣꯏ ꯂꯩꯕꯥꯛꯀꯤ ꯊꯣꯛꯏ ꯄꯤꯁꯁꯦ ꯑꯩꯈꯣꯏ ꯑꯃꯨꯛ ꯍꯧꯖꯤꯛ ꯊꯣꯛꯏꯕ ꯂꯥꯟꯁꯦ ꯑꯩꯈꯣꯏ ꯑꯃꯨꯛ ꯄꯤꯁ ꯂꯥꯛꯀꯗ꯭ꯔꯥ ꯍꯥꯏꯕꯒꯤ ꯋꯥꯈꯜꯂꯣꯟ ꯂꯥꯛꯄ꯫ ꯑꯗꯣ ꯋꯥ ꯉꯥꯡꯕꯗꯣ ꯑꯗꯨ ꯇꯥꯅꯤꯡꯕꯗꯣ, ꯃꯣꯏ ꯍꯧꯖꯤꯛ ꯉꯥꯡꯕꯗꯣ ꯇꯥꯕ꯭ꯔꯥ ꯇꯥꯗꯕ꯭ꯔꯥ? ꯋꯥ ꯉꯥꯡꯕꯁꯦ ꯍꯧꯖꯤꯛ ꯃꯣꯏ ꯑꯇꯣꯞꯄ ꯑꯩꯈꯣꯏꯒꯤ ꯏꯟꯃꯦꯠꯁꯤꯡꯒꯤ ꯍꯥꯏꯒꯗ꯭ꯔꯥ, ꯃꯣꯏ ꯚꯤꯗꯤꯑꯣ ꯀꯟꯐꯔꯦꯟꯁꯤꯡ ꯃꯇꯥꯡꯗ ꯋꯥꯔꯤ ꯈꯔ ꯁꯥꯟꯅꯍꯧꯋꯦ꯫ ꯑꯗꯣ ꯑꯩꯈꯣꯏ ꯌꯥꯝ ꯏꯟꯇꯔꯦꯁꯁꯨ ꯂꯩꯇ꯭ꯔꯦꯗꯤ, ꯂꯥꯛꯏꯕꯁꯤꯡꯁꯦ ꯄꯨꯔꯥ ꯑꯩꯈꯣꯏ ꯀꯩꯁꯥꯜ ꯖꯦꯜꯗꯒꯤ ꯂꯥꯛꯄ ꯆꯞ ꯃꯥꯟꯅꯔꯦꯕ, ꯃꯅꯨꯡꯗ ꯂꯩꯍꯧꯔꯤꯕ ꯐꯤꯕꯝꯁꯦ꯫ ꯂꯥꯛꯄꯗꯤ ꯀꯃꯥꯏꯅ ꯂꯥꯛꯀꯦ? ꯈꯣꯡ ꯈꯨꯠꯇ ꯅꯝꯕꯤꯔꯣ ꯇꯨ꯫ ꯂꯥꯛꯄꯗꯤ ꯀꯃꯥꯏꯅ ꯂꯥꯛꯀꯦ? ꯂꯥꯛꯄꯁꯦ ꯑꯩꯈꯣꯏ ꯒꯥꯔꯤ ꯃꯆꯥꯗ ꯇꯧꯔ ꯂꯥꯛꯄꯅꯦꯕ ꯒꯥꯔꯤ ꯃꯆꯥꯗ꯫ ꯑꯗꯨ ꯃꯌꯥꯝꯅꯗꯤ ꯁꯣꯁꯤꯌꯦꯜ ꯃꯦꯗꯤꯌꯥꯗꯅꯦ ꯁꯤꯒꯤ ꯄ꯭ꯔꯣꯒ꯭ꯔꯥꯝꯁꯤꯗ ꯌꯥꯎꯔꯤꯕ ꯃꯈꯩꯁꯤ ꯂꯨꯄꯥ 500, 1000, 1000꯫ ꯑꯗꯨꯃꯛꯀꯤꯗꯤ ꯅꯠꯇꯦ, ꯑꯩꯈꯣꯏꯅꯁꯨ ꯂꯩꯕꯥꯛꯀꯤ ꯑꯣꯏꯅ ꯈꯔ ꯑꯐꯕ ꯈꯔ ꯄꯨꯔꯛꯀꯗ꯭ꯔꯥ ꯍꯥꯏꯕ ꯋꯥꯈꯜꯂꯣꯟꯗꯣ ꯑꯗꯨꯝꯕꯗ ꯑꯩꯈꯣꯏ ꯂꯥꯛꯆꯕꯅꯤ꯫ ꯑꯗꯨꯒ ꯂꯩꯔꯝꯃꯤꯕ ꯐꯤꯕꯝꯁꯦ ꯑꯩꯈꯣꯏ ꯑꯗꯨꯛꯀꯤ ꯃꯇꯤꯛ ꯄꯦꯟꯗ꯭ꯔꯦꯗꯤ ꯁꯤꯒꯤ ꯄꯣꯠꯁꯦ ꯍꯥꯟꯅ ꯑꯣꯜꯔꯦꯗꯤ ꯑꯩꯈꯣꯏ ꯑꯦꯔꯦꯟꯖ ꯇꯧꯔꯀꯥꯟꯗ ꯃꯌꯥꯝ ꯂꯥꯛꯏꯕ ꯄꯥꯕ꯭ꯂꯤꯛꯈꯩꯁꯨ ꯁꯦꯇꯤꯁꯐꯥꯏ ꯑꯣꯏꯅꯕꯒꯤ ꯐꯤꯕꯝꯗ ꯑꯃ ꯁꯦꯝꯕꯤꯕ ꯑꯃ ꯆꯪꯉꯦꯕ꯫ ꯅꯣꯡ ꯆꯤꯡꯒꯤ ꯐꯤꯕꯝꯁꯦ ꯍꯥꯟꯅ ꯑꯣꯜꯔꯦꯗꯤ ꯍꯧꯖꯤꯛꯁꯦ ꯅꯣꯡꯖꯨ ꯄꯟꯊꯥꯁꯨ ꯑꯣꯏꯗꯅꯀꯣ꯫ ꯑꯗꯨꯕꯨ ꯍꯧꯖꯤꯛ ꯂꯩꯔꯤꯁꯤꯗꯤ ꯑꯩꯈꯣꯏ ꯅꯨꯄꯤ ꯑꯉꯥꯡꯁꯨ ꯂꯥꯛꯑꯦ, ꯅꯨꯄꯤ ꯑꯉꯥꯡ ꯌꯥꯝ ꯁꯦꯡꯅ ꯍꯥꯏꯔꯀꯥꯟꯗ ꯐꯤ ꯇꯥꯈꯠꯂꯒ ꯆꯠꯄ ꯌꯥꯎꯋꯦ꯫ ꯁꯤ ꯄꯣꯠꯁꯦ ꯑꯩꯈꯣꯏ ꯅꯨꯡꯉꯥꯏꯇꯕꯁꯨ ꯑꯗꯨꯝ ꯐꯥꯎꯔꯀꯥꯟꯗ ꯑꯩꯈꯣꯏꯁꯦ ꯑꯗꯨꯝ ꯄ꯭ꯔꯥꯏꯝ ꯃꯤꯅꯤꯁꯇꯔ ꯎꯅꯔꯒ ꯎꯅꯕ ꯐꯪꯒꯅꯤ ꯍꯥꯏꯅ ꯈꯜꯂ ꯂꯥꯛꯄꯤꯔꯥ? ꯑꯗꯨ ꯎꯅꯔꯒꯗꯤ ꯀꯔꯤ ꯍꯥꯏꯕꯤꯒꯦ ꯍꯥꯏꯕꯒꯤ ꯀꯔꯤꯒꯨꯝꯕ ꯑꯩꯈꯣꯏꯅ ꯎꯅ ꯇꯥꯔꯒꯗꯤ ꯑꯣ, ꯏꯃꯥ, ꯉꯁꯤ ꯑꯩꯈꯣꯏ ꯏꯃꯥ ꯍꯣꯏ ꯂꯥꯛꯏꯁꯦ ꯑꯩꯈꯣꯏꯒꯤ PM Modi ꯂꯥꯛꯄꯁꯤꯗ ꯀꯔꯤ ꯀꯔꯤ ꯋꯥꯈꯜ ꯅꯨꯡꯉꯥꯏꯕ꯫ ꯅꯨꯡꯉꯥꯏꯕ꯫ ꯑꯣ꯫ ꯅꯨꯡꯉꯥꯏꯕ ꯐꯣꯡꯗꯣꯛ ꯁꯥꯟꯇꯤ ꯂꯩꯕꯥꯛ, ꯑꯩꯈꯣꯏꯒꯤ ꯂꯩꯕꯥꯛ ꯃꯔꯥ ꯏꯪ ꯇꯞꯄ, ꯑꯗꯒꯤ ꯑꯩꯈꯣꯏꯒꯤ ꯁꯤꯗꯁꯨ ꯁꯥꯡꯇꯣꯛꯏꯁꯤꯁꯨ ꯁꯥꯡꯗꯣꯛꯍꯟꯅꯤꯡꯗꯦ꯫ ꯑꯗꯒꯤ ꯀꯩꯅꯣ, ꯑꯩꯈꯣꯏꯒꯤ ꯀꯨꯀꯤꯒ ꯀꯩꯅꯣ, ꯔꯤꯂꯤꯐ ꯀꯦꯝꯞꯇ ꯂꯩꯔꯤꯕꯁꯤꯡꯁꯦ ꯃꯥꯒꯤ ꯃꯥꯒꯤ ꯃꯐꯝꯗ ꯍꯟꯖꯤꯜꯂꯒ ꯂꯩꯍꯟꯕ, ꯑꯗꯨꯒ ꯃꯅꯤꯄꯨꯔꯁꯤꯁꯨ ꯇꯪꯗꯨ ꯂꯩꯇꯥꯕ ꯑꯃ ꯊꯝꯕꯤꯔꯝꯃꯣ ꯍꯥꯏꯕꯁꯦ ꯍꯥꯏꯅꯤꯡꯉꯦ ꯑꯩꯈꯣꯏ ꯃꯣꯠꯇ꯫ ꯍꯥꯏꯅꯤꯡꯉꯦ꯫ ꯑꯣ, ꯑꯗꯨꯒ ꯑꯣꯏꯔꯕꯁꯨ ꯑꯣꯏꯁꯅꯨꯀꯣ꯫ ꯍꯣꯏ꯫ ꯑꯗꯨ ꯄ꯭ꯔꯦꯝꯀꯨꯃꯥꯔ ꯀꯧꯋꯦ꯫ ꯑꯣ, ꯀꯥ, ꯀꯩ ꯂꯝꯗꯒꯤ? ꯑꯩ ꯊꯥꯡꯃꯩꯕꯟꯗꯩꯅꯤ꯫ ꯊꯥꯡꯃꯩꯕꯟꯗꯒꯤ꯫ ꯀꯥ, ꯉꯁꯤ ꯑꯩꯈꯣꯏꯒꯤ PM Modi ꯂꯥꯛꯄꯒꯤ ꯈꯣꯡꯆꯠ ꯑꯁꯤꯗ ꯀꯥ, ꯑꯩꯈꯣꯏ ꯀꯩ ꯑꯦꯛꯁꯄꯦꯛ ꯇꯧꯋꯦ ꯀꯥꯗ? ꯑꯗꯣ ꯃꯣꯏꯅ ꯈꯔ, ꯀꯔꯤ ꯍꯥꯏꯇꯥꯔꯦ, ꯃꯌꯥꯝꯒꯤ ꯈꯔ ꯏꯟꯇꯔꯦꯁꯇ ꯇꯧꯕꯤꯔꯝꯃꯒꯗꯤ ꯌꯥꯝ ꯐꯩꯌꯦꯅ ꯈꯜꯂꯤ꯫ ꯑꯣ, ꯌꯥꯝ ꯑꯗꯨꯒꯤ ꯄꯣꯠꯁꯦ꯫ ꯅꯨꯡꯉꯥꯏꯖꯩꯀꯣ꯫ ꯍꯣꯏ꯫ ꯄꯣꯖꯤꯇꯤꯚ ꯑꯣꯏꯕ ꯄꯣꯠ ꯇꯧꯕꯤꯔꯝꯕꯁꯨ ꯇꯧꯕꯤꯔꯝꯕꯗꯤ ꯐꯩ꯫ ꯃꯔꯝꯗꯤ ꯌꯥꯎꯗꯕ ꯌꯥꯕ ꯅꯠꯇꯦ ꯁꯤꯒꯤꯁꯤꯁꯨ, ꯅꯠꯇ꯭ꯔꯥ? ꯑꯗꯣ ꯑꯣꯖꯥ, ꯑꯩꯈꯣꯏꯅ ꯍꯪꯖꯅꯤꯡꯕꯗꯤꯀꯣ, PM Modi ꯉꯁꯤ ꯄ꯭ꯔꯥꯏꯝ ꯃꯤꯅꯤꯁꯇꯔ ꯂꯥꯛꯀꯗꯧꯔꯤꯁꯦ ꯁꯥꯟꯇꯤ ꯄꯨꯔꯛꯀꯅꯤ ꯍꯥꯏꯕꯁꯦ ꯑꯩꯈꯣꯏꯅ ꯄꯨꯔꯛꯀꯗ꯭ꯔꯥ ꯄꯨꯔꯛꯑꯣꯏꯗ꯭ꯔꯥ ꯍꯥꯏꯕꯁꯦ ꯀꯔꯤ? ꯃꯗꯨꯗꯤ ꯍꯥꯏꯕ ꯉꯝꯗꯦ, ꯃꯔꯝꯗꯤ ꯃꯥꯒꯤ ꯄꯣꯠꯇꯨꯅꯤ ꯇꯥꯅꯤꯡꯃꯟꯗꯅ ꯂꯥꯛꯏꯁꯦ꯫ ꯁꯤꯒꯤ ꯄꯣꯠꯇꯨꯅꯦ, ꯑꯗꯨꯅꯅꯦ ꯑꯩꯈꯣꯏ ꯂꯥꯛꯆꯔꯤꯁꯦ꯫ ꯌꯥꯝ ꯅꯨꯡꯉꯥꯏꯖꯩꯀꯣ꯫ Thank you, thank you. ꯀꯥ, ꯃꯤꯡ ꯀꯩ ꯀꯧꯕꯤꯒꯦ? ꯏꯕꯣꯝꯆꯥ ꯀꯧꯋꯦ꯫ ꯀꯩꯅꯣ? ꯏꯕꯣꯝꯆꯥ꯫ ꯑꯣ, ꯏꯕꯣꯝꯆꯥ꯫ ꯀꯥꯁꯦ ꯀꯩ ꯀꯦꯟꯗ꯭ꯔꯒꯤꯅꯣ? ꯑꯟꯗ꯭ꯔꯣ ꯀꯦꯟꯗ꯭ꯔꯒꯤꯅꯤ꯫ ꯑꯟꯗ꯭ꯔꯣ ꯀꯦꯟꯗ꯭ꯔꯒꯤꯅꯦꯕ꯫ ꯉꯁꯤ ꯀꯥ ꯍꯣꯏ ꯂꯥꯛꯏꯕ ꯉꯁꯤ PM Modi ꯂꯥꯛꯄꯒꯤꯁꯦ welcome ꯇꯧꯕ ꯂꯥꯛꯄꯤꯔꯤꯔꯥ ꯀꯩ? ꯋꯦꯜꯀꯝꯗꯤ ꯇꯧꯖꯩ꯫ ꯀꯩꯒꯤꯅꯣ ꯍꯥꯏꯀꯥꯟꯗ ꯑꯩꯈꯣꯏꯒꯤ ꯊꯣꯛꯏꯕ ꯁꯤꯆꯨꯋꯦꯁꯟꯁꯤꯒꯤ ꯏꯔꯥꯡꯁꯦ, ꯁꯤꯒꯤꯁꯦ ꯈꯤꯇꯪ ꯃꯥꯅ ꯂꯥꯛꯑꯒ ꯑꯩꯈꯣꯏ ꯑꯣꯏꯔꯤꯕ ꯐꯤꯕꯝꯁꯦ ꯈꯤꯇꯪ, ꯑꯩꯈꯣꯏ ꯃꯅꯤꯄꯨꯔꯁꯦ ꯈꯤꯇꯪ ꯇꯪꯗꯨ ꯂꯩꯇꯥꯒꯗ꯭ꯔꯥ ꯍꯥꯏꯕꯒꯤ ꯊꯥꯖꯕꯗꯣ ꯑꯩ ꯃꯉꯣꯟꯗ ꯊꯝꯃꯤ꯫ ꯑꯣ, ꯊꯝꯃꯦꯕꯀꯣ꯫ ꯑꯗꯨ ꯀꯥꯅ ꯂꯥꯛꯑꯒ ꯊꯥꯖꯕ ꯊꯝꯃꯤ ꯍꯥꯏꯕꯅꯤꯅ ꯄ꯭ꯔꯖꯥ ꯃꯌꯥꯝ ꯑꯇꯩ ꯃꯌꯥꯝꯁꯨ ꯁꯣꯏꯅ ꯂꯥꯛꯍꯟꯅꯤꯡꯕ꯭ꯔꯥ? ꯀꯃꯥꯏꯅ, ꯀꯩ ꯍꯥꯏꯍꯟꯅꯤꯡꯉꯤ? ꯄ꯭ꯔꯖꯥ ꯃꯌꯥꯝꯁꯨ ꯍꯣꯏ, ꯃꯣꯏ ꯃꯣꯏꯒꯤ ꯑꯅꯤꯡꯕ ꯑꯄꯥꯝꯕꯗꯤ ꯂꯩꯔꯝꯒꯅꯤ꯫ ꯑꯩꯒꯤ ꯑꯄꯥꯝꯕꯗꯤ ꯃꯥꯅ ꯂꯥꯛꯑꯒ ꯉꯁꯤꯒꯤ ꯃꯤꯐꯝꯁꯤꯗ ꯃꯥꯅ ꯄꯤꯔꯝꯕ ꯋꯥꯍꯩꯗꯨꯒꯤ ꯃꯇꯨꯡ ꯏꯟꯅ ꯑꯩꯈꯣꯏ ꯃꯅꯤꯄꯨꯔꯁꯦ ꯇꯪꯗꯨ ꯂꯩꯇꯥꯕ ꯑꯃ ꯑꯣꯏꯔꯛꯀꯗ꯭ꯔꯥ ꯍꯥꯏꯕꯗꯨꯅꯦ ꯑꯩꯅ ꯈꯟꯖꯩ꯫ ꯃꯃꯤꯡ ꯅꯥꯎꯆꯥ, ꯑꯗꯨꯒ ꯂꯩꯐꯝꯅ ꯎꯔꯤꯄꯣꯛ ꯅꯨꯡꯁꯤꯡꯗꯒꯤꯅꯤ꯫ ꯍꯧꯖꯤꯛ ꯍꯧꯖꯤꯛ ꯃꯅꯤꯄꯨꯔ ꯌꯨꯅꯤꯚꯔꯁꯤꯇꯤꯗ ꯃꯥꯁꯇꯔ ꯇꯝꯖꯩ꯫ ꯍꯥꯏꯕꯤꯔꯣ, ꯉꯁꯤ ꯄ꯭ꯔꯣꯇꯦꯁꯁꯤꯒꯤ ꯃꯇꯥꯡꯗ꯫ ꯇꯁꯦꯡꯅ ꯑꯩꯈꯣꯏꯒꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯑꯁꯨꯛ ꯀꯨꯏꯕ ꯆꯍꯤ 2ꯒ ꯊꯥ 5ꯃꯨꯛ ꯁꯨꯖꯜꯂꯛꯑꯕ ꯀꯥꯟꯁꯤꯗ ꯑꯩꯈꯣꯏꯒꯤ ꯉꯁꯤ ꯂꯥꯛꯄꯤꯔꯦ꯫ ꯃꯥꯅ ꯂꯥꯛꯄꯤꯔꯤꯕ ꯃꯔꯝꯁꯦ ꯑꯩꯈꯣꯏ ꯑꯦꯖꯦꯟꯗꯥ, ꯑꯩꯈꯣꯏꯒꯤ ꯂꯥꯟꯖꯦꯟꯅꯅ ꯂꯩꯔꯤꯕ, ꯑꯩꯈꯣꯏꯒꯤ ꯔꯤꯂꯤꯐ ꯀꯦꯝꯞꯇ ꯂꯩꯔꯤꯕ ꯁꯤꯒꯨꯝꯕꯁꯦ ꯍꯟꯅ ꯎꯕꯤꯗ꯭ꯔꯒ, ꯇꯁꯦꯡꯅ ꯀꯩꯒꯨꯝꯕ ꯐꯟ ꯈꯔ ꯀꯩꯅꯣ ꯇꯧꯔꯒ, ꯑꯩꯈꯣꯏꯒꯤ ꯗꯤꯕꯂꯞꯃꯦꯟ ꯈꯔ ꯇꯧꯔꯒ ꯀꯩꯅꯣ ꯇꯧꯅꯤ ꯍꯥꯏꯕꯒꯤ ꯋꯥꯈꯜꯂꯣꯟꯁꯦ ꯑꯩꯈꯣꯏ ꯇꯁꯦꯡꯅ ꯌꯥꯖꯅꯤꯡꯗꯦ꯫ ꯃꯔꯝ ꯑꯗꯨꯅ ꯃꯅꯤꯄꯨꯔꯗ ꯂꯥꯟꯖꯦꯟꯅꯅ ꯂꯩꯔꯤꯕ ꯑꯋꯥ ꯑꯅꯥ ꯇꯥꯔꯕ ꯑꯩꯈꯣꯏꯒꯤ ꯔꯤꯂꯤꯐ ꯀꯦꯝꯞꯇ ꯂꯩꯔꯤꯕ ꯃꯌꯥꯝ, ꯃꯍꯩꯔꯣꯏ ꯃꯌꯥꯝ ꯑꯩꯈꯣꯏꯅ ꯊꯦꯡꯅꯔꯤꯕ ꯑꯋꯥꯕꯁꯦ ꯍꯟꯅ ꯎꯕꯤꯗꯅ, ꯃꯥꯅ ꯍꯟꯅ ꯌꯦꯡꯕꯤꯗꯕ ꯅꯥꯊꯩꯕꯒꯤ ꯃꯃꯤ ꯑꯃ ꯃꯥꯅ ꯂꯥꯛꯏꯕ ꯚꯤꯖꯤꯠꯁꯤꯗ ꯇꯥꯏ꯫ ꯑꯗꯨꯒ ꯍꯥꯏꯔꯤꯕ ꯚꯤꯖꯤꯠ ꯑꯁꯤꯗ ꯑꯩꯈꯣꯏꯒꯤ ꯂꯩꯃꯤꯟꯅꯔꯤꯕ ꯂꯝꯗꯝ ꯑꯁꯤꯗ ꯂꯩꯔꯤꯕ ꯏꯃꯥ ꯏꯕꯦꯟ ꯃꯌꯥꯝꯅꯒ ꯌꯥꯅꯤꯡꯗꯦ ꯍꯥꯏꯅ ꯐꯣꯡꯗꯣꯛꯄꯒꯤ ꯃꯍꯨꯠꯇ ꯁꯥꯟꯇꯤ ꯄꯣꯔꯛꯀꯅꯤ ꯍꯥꯏꯕꯒꯤ ꯋꯥꯐꯝꯁꯨ ꯌꯥꯎꯗꯕ, ꯁꯦꯟ ꯈꯔ, ꯗꯤꯕꯂꯞꯃꯦꯟ ꯈꯔ ꯇꯧꯒꯅꯤ ꯍꯥꯏꯕꯒꯤ ꯋꯥꯐꯝꯁꯤꯗ ꯑꯩꯈꯣꯏꯅ ꯍꯥꯏꯔꯤꯕ ꯂꯨꯆꯤꯡꯕꯁꯤꯒꯤ ꯃꯇꯨꯡꯗ ꯏꯟꯅꯔꯒ ꯆꯠꯄ ꯇꯥꯔꯒꯗꯤ ꯑꯩꯈꯣꯏꯒꯤ ꯇꯨꯡꯒꯤ ꯐ꯭ꯌꯨꯆꯔꯁꯤ ꯀꯔꯤ ꯑꯣꯏꯗꯣꯏꯅꯣ? ꯇꯁꯦꯡꯅ ꯑꯩꯈꯣꯏꯅꯁꯨ ꯏꯃꯥ ꯏꯕꯦꯟ ꯃꯌꯥꯝꯁꯤꯕꯨ ꯑꯗꯨꯛꯀꯤ ꯃꯇꯤꯛ ꯑꯋꯥꯡꯕ ꯊꯥꯛꯇ ꯏꯀꯥꯏ ꯈꯨꯝꯅꯖꯩ꯫ ꯑꯩꯈꯣꯏꯅ ꯊꯝꯃꯤꯕ ꯏꯀꯥꯏ ꯈꯨꯝꯅꯕꯗꯣ ꯉꯁꯤꯗꯤ ꯏꯀꯥꯏ ꯈꯨꯝꯅꯕꯗꯣ ꯃꯥꯡꯂꯕ꯭ꯔꯥ ꯍꯥꯏꯅ ꯈꯟꯖꯩ꯫ ꯃꯔꯝ ꯑꯗꯨꯅ ꯇꯁꯦꯡꯅ ꯑꯩꯈꯣꯏꯒꯤ ꯂꯝꯗꯝ ꯑꯁꯤꯗ ꯂꯩꯔꯤꯕ ꯂꯨꯆꯤꯡꯕꯁꯤꯡ, ꯃꯃꯥꯡꯗ PR ꯂꯩꯇ꯭ꯔꯤꯉꯩ ꯃꯃꯥꯡꯒꯤ ꯃꯈꯣꯏꯅ ꯀꯔꯝꯕ ꯑꯩꯈꯣꯏꯗ ꯀꯌꯥꯝ ꯌꯥꯝꯅ ꯃꯇꯦꯡ ꯇꯧꯈ꯭ꯔꯦ, ꯃꯇꯦꯡ ꯄꯥꯡꯈ꯭ꯔꯦ ꯍꯥꯏꯕꯁꯦ ꯑꯩꯈꯣꯏ ꯂꯣꯏ ꯎꯔꯕ ꯉꯥꯛꯇꯅꯤ꯫ ꯍꯧꯖꯤꯛ PR ꯊꯝꯖꯤꯜꯂꯦ, ꯑꯗꯨꯅ ꯃꯣꯏꯅ ꯄꯥꯋꯔ ꯂꯩꯇꯦ, ꯑꯗꯨ ꯇꯧꯗꯦꯅ ꯍꯥꯏꯕꯗꯨꯅ ꯌꯥꯔꯣꯏ꯫ ꯃꯈꯣꯏꯅ ꯃꯇꯤꯛ ꯆꯥꯕ ꯂꯨꯆꯤꯡꯕ ꯑꯃ ꯑꯣꯏꯔꯝꯕ ꯇꯥꯔꯒꯗꯤ ꯀꯔꯤꯒꯤꯗꯃꯛ ꯉꯁꯤ ꯑꯩꯈꯣꯏꯅ ꯋꯥꯔꯤꯁꯦ ꯋꯥꯔꯝꯗꯣꯏꯅꯣ? ꯇꯁꯦꯡꯅ ꯂꯥꯟꯖꯦꯟꯅꯔꯒ ꯂꯩꯔꯤꯕ ꯑꯋꯥ ꯑꯅꯥ ꯇꯥꯔꯕ ꯃꯌꯥꯝꯁꯤꯒꯤꯗꯃꯛꯇꯗꯤ ꯁꯦꯟꯇꯔꯅ ꯇꯣꯉꯥꯟ ꯇꯣꯉꯥꯟꯕ ꯐꯟ ꯃꯌꯥꯝ ꯑꯃ ꯄꯤꯗꯅ ꯑꯩꯈꯣꯏꯒꯤ ꯃꯇꯦꯡ ꯑꯣꯏꯅꯕ ꯂꯩꯔꯤꯅꯤ꯫ ꯑꯗꯨꯒꯨꯝꯕ ꯐꯟꯁꯤꯡꯗꯨꯐꯥꯎ ꯅꯤꯡꯊꯤꯖꯅ ꯌꯧꯍꯟꯗꯅ ꯑꯗꯨꯝ ꯃꯔꯛꯇ ꯐꯨꯖꯨ ꯃꯥꯖꯨ ꯇꯧꯔ ꯂꯣꯏꯁꯤꯟꯕꯒꯤ ꯃꯑꯣꯡꯗ ꯑꯩꯈꯣꯏ ꯅꯣꯡꯃꯒꯤ ꯔꯤꯂꯤꯐ ꯀꯦꯝꯞꯇ ꯂꯩꯔꯤꯕꯁꯤꯡꯁꯤꯗ ꯂꯨꯄꯥ 200, 300 ꯈꯔ ꯅꯣꯡꯃ ꯅꯣꯡꯃꯒꯤ ꯁꯨꯃꯥꯏꯅ ꯄꯤꯔꯒ ꯀꯌꯥꯝ ꯀꯨꯏꯅ ꯊꯝꯈꯤꯗꯣꯏꯅꯣ? ꯃꯁꯤ ꯁꯥꯟꯇꯤ ꯄꯨꯔꯛꯄꯒꯤ ꯋꯥꯐꯝꯁꯨ ꯑꯃꯠꯇ ꯌꯥꯎꯗꯦ꯫ ꯑꯗꯨꯒ ꯊꯨꯝ ꯂꯩꯕꯗ ꯂꯨꯄꯥ ꯂꯥꯈ 30-40 ꯆꯪꯈ꯭ꯔꯦ ꯀꯥꯏꯅꯒ ꯏꯈꯠꯈꯤꯕꯒꯤ ꯚꯥꯏꯔꯦꯜ ꯆꯠꯄꯐꯥꯎ ꯌꯥꯎꯔꯤꯅꯦꯕ꯫ ꯁꯤꯒꯨꯝꯕ ꯄꯣꯠ, ꯁꯤꯒꯨꯝꯕ ꯂꯨꯆꯤꯡꯕꯁꯤꯡꯁꯤꯅ ꯍꯦꯛ ꯂꯩꯔꯤꯈꯩ ꯑꯩꯈꯣꯏꯗ ꯑꯗꯨꯛꯀꯤ ꯃꯇꯤꯛ ꯑꯋꯥꯕ ꯍꯥꯏꯕꯗꯨ ꯑꯣꯏꯗꯨꯅ ꯑꯗꯨꯃꯛ ꯂꯩꯒꯅꯤ꯫ ꯑꯗꯨꯅ ꯇꯁꯦꯡꯅ ꯂꯩꯔꯤꯕ ꯑꯩꯈꯣꯏꯒꯤ ꯂꯨꯆꯤꯡꯕꯁꯤꯡꯁꯦ ꯑꯩꯈꯣꯏꯅ ꯏꯀꯥꯏ ꯈꯨꯝꯅꯐꯝꯗꯤ ꯊꯣꯛꯏ, ꯑꯗꯨꯕꯨ ꯏꯀꯥꯏ ꯈꯨꯝꯅꯗ꯭ꯔꯦ ꯍꯥꯏꯅ ꯑꯗꯨꯝ ꯊꯝꯖꯒꯦ꯫ ꯃꯔꯝꯗꯤ ꯃꯈꯣꯏꯅ ꯁꯥꯟꯇꯤ ꯄꯨꯔꯛꯅꯕꯒꯤ ꯋꯥꯐꯝ ꯀꯔꯝꯕ ꯂꯨꯆꯤꯡꯕꯅ ꯉꯁꯤ ꯁꯦꯟꯇꯔꯗ ꯆꯠꯂꯒ ꯍꯥꯏꯖꯔꯨꯕ ꯌꯥꯎꯈ꯭ꯔꯒꯦ? ꯑꯗꯨꯝ ꯁꯦꯟꯇꯔꯒꯤ ꯂꯩꯔꯤꯕ ꯄꯣꯂꯤꯇꯤꯀꯦꯜ ꯄꯥꯔꯇꯤꯁꯤꯒꯤ ꯃꯇꯨꯡ ꯏꯜꯂꯒ ꯃꯣꯏꯅ ꯍꯥꯏꯕꯗꯨꯒꯤ ꯃꯣꯏꯒꯤ ꯃꯈꯥꯗ ꯊꯕꯛ ꯇꯧꯕꯒꯤ ꯃꯃꯤ ꯑꯃ ꯆꯥꯎꯅ ꯇꯥꯏ꯫ ꯃꯗꯨ ꯅꯠꯇ꯭ꯔꯦ ꯍꯥꯏꯕ ꯇꯥꯔꯒꯗꯤ ꯀꯔꯤꯒꯤ ꯑꯁꯨꯛ ꯇꯝꯊꯤꯅ ꯑꯣꯠꯂꯕ, ꯏꯈꯦꯡꯇꯅ ꯊꯜꯂꯕ ꯃꯅꯤꯄꯨꯔ ꯑꯃ ꯈꯨꯠꯁꯤꯟꯅꯔꯁꯤꯐꯥꯎ ꯀꯔꯤꯒꯤ ꯃꯈꯣꯏꯒꯤ ꯄꯣꯂꯤꯇꯤꯀꯦꯜ ꯄꯥꯔꯇꯤꯗꯨꯗꯒꯤ ꯔꯤꯖꯥꯏꯟ ꯇꯧꯕ ꯉꯝꯗ꯭ꯔꯤꯅꯣ? ꯑꯗꯨꯅ ꯍꯥꯏꯔꯤꯕ PM ꯃꯣꯗꯤꯒꯤ ꯈꯣꯡꯆꯠꯁꯦ ꯑꯩꯈꯣꯏꯅ ꯌꯥꯖꯅꯤꯡꯗꯦ꯫ ꯃꯁꯤꯗ ꯁꯥꯟꯇꯤ ꯄꯨꯔꯛꯀꯅꯤ, ꯑꯋꯥ ꯑꯅꯥ ꯇꯥꯔꯕꯁꯤꯡꯁꯤꯕꯨ ꯀꯩꯅꯣ ꯍꯥꯟꯅꯒꯤ ꯂꯩꯐꯝꯗ ꯍꯟꯖꯤꯜꯍꯟꯒꯅꯤ ꯍꯥꯏꯕꯒꯤ ꯋꯥꯐꯝꯁꯨ ꯌꯥꯎꯗꯕꯅ ꯃꯔꯝ ꯑꯣꯏꯔꯒ ꯃꯥꯒꯤ ꯂꯥꯛꯏꯕ ꯈꯣꯡꯆꯠꯁꯦ ꯑꯩꯈꯣꯏꯅ ꯁ꯭ꯇ꯭ꯔꯣꯡꯂꯤ ꯀꯟꯗꯦꯝ ꯇꯧꯖꯔꯤ꯫ Thank you. ꯃꯅꯤꯇꯣꯝꯕ, NPP youth ꯐ꯭ꯔꯟꯠꯀꯤ ꯖꯦꯅꯔꯦꯜ ꯁꯦꯀ꯭ꯔꯦꯇꯔꯤ꯫ ꯉꯁꯤ ꯁꯦꯞꯇꯦꯝꯕꯔꯒꯤ ꯇꯥꯡ 13, PM ꯃꯣꯗꯤꯅ ꯃꯅꯤꯄꯨꯔꯗ ꯂꯥꯛꯄ ꯈꯣꯡꯆꯠ ꯑꯁꯤꯗ ꯄ꯭ꯔꯖꯥ ꯃꯤꯌꯥꯝꯗ ꯑꯦꯖꯦꯟꯗꯥ ꯑꯝꯇ ꯈꯪꯍꯟꯕ ꯂꯩꯇꯅ ꯃꯩꯇꯩ ꯑꯃꯗꯤ ꯀꯨꯀꯤ ꯇꯣꯉꯥꯟ ꯇꯣꯉꯥꯟꯅ ꯀꯔꯤꯒꯤꯗꯃꯛꯇ ꯎꯅꯔꯤꯕꯅꯣ? ꯃꯁꯤ ꯎꯅꯔꯤꯕꯒꯤ ꯃꯔꯝꯗꯤ PM ꯃꯣꯗꯤꯅ ꯑꯔꯣꯟꯕ ꯑꯦꯖꯦꯟꯗꯥ ꯑꯃ ꯃꯅꯤꯄꯨꯔꯗ ꯆꯠꯊꯔꯦ ꯍꯥꯏꯕꯁꯦ ꯃꯌꯦꯛ ꯁꯦꯡꯉꯦ꯫ ꯆꯍꯤ 2ꯒ ꯊꯥ 5 ꯁꯨꯔꯒꯗꯕ ꯏꯔꯥꯡ ꯑꯁꯤꯗ ꯅꯣꯡꯃꯇ ꯋꯥꯐꯝ ꯑꯃꯇ ꯐꯣꯡꯗꯣꯛꯇ꯭ꯔꯒ ꯏꯈꯪ ꯈꯪꯍꯧꯗꯅ ꯄꯤꯛꯅꯤꯛ ꯂꯥꯛꯄꯒꯨꯝ ꯂꯥꯛꯑꯒ ꯃꯅꯤꯄꯨꯔꯒꯤ ꯑꯋꯥ ꯑꯅꯥꯁꯤꯒꯤ ꯏꯔꯥꯡꯁꯤꯒꯤ ꯃꯇꯥꯡꯗ ꯋꯥꯔꯣꯏꯁꯤꯟ ꯑꯃꯠꯇ ꯄꯨꯔꯛꯄ ꯇꯧꯗꯅ ꯁꯝ ꯀꯥꯔꯣ ꯈꯔꯅ ꯊꯣꯛꯂꯤꯕ ꯏꯔꯥꯡ ꯑꯁꯤꯒꯤ ꯋꯥꯔꯣꯏꯁꯤꯟꯒ ꯇꯥꯏꯁꯤꯟꯅꯅꯕ ꯍꯣꯠꯅꯕꯗꯤ, ꯊꯦꯝꯅꯕ ꯍꯣꯠꯅꯕꯗꯤ ꯃꯅꯤꯄꯨꯔ ꯄ꯭ꯔꯖꯥꯅ ꯑꯃꯗꯤ NPP youth ꯐ꯭ꯔꯟꯠꯅ ꯑꯀꯟꯕ ꯃꯑꯣꯡꯗ ꯌꯥꯅꯤꯡꯗꯕꯗꯣ ꯉꯁꯤ ꯁꯦꯟꯇꯔ ꯂꯩꯉꯥꯛꯇ ꯎꯠꯂꯤ꯫ ꯐꯅ ꯌꯥꯝꯅ ꯆꯥꯎꯈꯠꯄ ꯌꯥꯕ ꯄ꯭ꯔꯣꯖꯦꯛ ꯀꯌꯥ ꯄꯨꯔꯛꯁꯅꯨ, ꯈꯣꯡꯊꯥꯡ ꯀꯌꯥ ꯂꯥꯛꯁꯅꯨ, ꯃꯅꯤꯄꯨꯔ ꯃꯆꯦꯠ ꯇꯥꯔꯕꯗꯤ ꯃꯗꯨꯒꯤ ꯀꯥꯟꯅꯕ ꯃꯅꯤꯄꯨꯔꯗ ꯈꯛ ꯂꯩꯔꯣꯏ꯫ ꯄꯤꯛꯈ꯭ꯔꯕ ꯏꯔꯝꯗꯝ ꯃꯅꯤꯄꯨꯔꯁꯤꯗ ꯕꯐꯔ ꯖꯣꯟ ꯀꯌꯥ ꯊꯝꯖꯤꯟꯗꯨꯅ ꯀꯥꯡꯂꯨꯞ ꯐꯨꯔꯨꯞ ꯈꯥꯏꯕꯨꯡ ꯈꯥꯏꯕꯨꯡ ꯇꯥꯅꯕ ꯁꯤꯜꯂꯤꯕ ꯏꯟꯗꯤꯌꯥ ꯂꯩꯉꯥꯛꯀꯤ ꯗꯤꯚꯥꯏꯁꯤꯚ ꯄꯣꯂꯤꯁꯤ ꯃꯅꯤꯄꯨꯔ ꯃꯤꯌꯥꯝꯅ ꯑꯃꯗꯤ NPP youth ꯐ꯭ꯔꯟꯠꯅ ꯑꯀꯟꯕ ꯃꯑꯣꯡꯗ ꯀꯟꯗꯦꯝ ꯇꯧꯏ꯫ ꯊꯥ 4ꯒ ꯆꯍꯤ 5 ꯁꯨꯔꯒꯗꯕ ꯏꯔꯥꯡ ꯑꯁꯤꯗ ꯁꯨꯐꯝ ꯅꯣꯡꯐꯝ ꯈꯪꯗꯅ ꯂꯩꯔꯤꯕ IDPꯁꯤꯡ ꯏꯃꯨꯡ ꯃꯅꯨꯡ ꯄꯨꯕ ꯉꯝꯃꯛꯇꯕꯅ, ꯑꯋꯥ ꯑꯅꯥ ꯈꯥꯡꯕ ꯉꯝꯃꯛꯇꯕꯅ ꯉꯁꯤ ꯃꯁꯥꯒꯤ ꯃꯊ꯭ꯋꯥꯏ ꯊꯥꯈꯤꯕ ꯀꯌꯥ ꯑꯃ ꯌꯥꯎꯈ꯭ꯔꯕꯅꯤ꯫ ꯃꯈꯣꯏꯒꯤ ꯇꯨꯡꯒꯤ ꯄꯨꯟꯁꯤ ꯀꯅꯥꯅ ꯂꯦꯞꯀꯗꯧꯔꯤꯕꯅꯣ? ꯃꯁꯥꯒꯤ ꯃꯌꯨꯝꯗ, ꯃꯔꯝꯗꯝꯗ ꯀꯔꯝꯕ ꯃꯇꯝꯗ ꯍꯟꯖꯤꯟꯕ ꯉꯝꯒꯗꯧꯔꯤꯕꯅꯣ ꯍꯥꯏꯕ ꯋꯥꯐꯝ ꯑꯁꯦ NPPꯅ ꯑꯃꯗꯤ ꯃꯅꯤꯄꯨꯔꯒꯤ ꯄ꯭ꯔꯖꯥ ꯃꯌꯥꯝꯅ ꯁꯦꯟꯇꯔ ꯂꯩꯉꯥꯛꯇ ꯊꯝꯖꯔꯤ꯫ Prime Minister of India Narendra ꯃꯣꯗꯤꯁꯦ ꯆꯍꯤ ꯀꯌꯥ ꯁꯨꯔꯒꯦ ꯃꯅꯤꯄꯨꯔꯗ ꯂꯥꯛꯇꯕ? ꯊꯥ ꯀꯌꯥ ꯁꯨꯔꯒꯦꯕ? ꯃꯅꯤꯄꯨꯔꯗ ꯁꯤꯗ ꯑꯩꯈꯣꯏꯒꯤ ꯏꯆꯥ ꯏꯁꯨꯁꯤꯡ, ꯃꯔꯨꯞ ꯃꯄꯥꯡꯁꯤꯡ ꯑꯃꯗꯤ ꯑꯉꯥꯡꯁꯤꯡ, ꯏꯆꯥꯁꯤꯡ ꯁꯤꯗꯅ ꯆꯍꯤ 2ꯒ ꯊꯥ 4ꯁꯤꯗ ꯂꯩꯔꯤꯕꯁꯤꯡ ꯅꯍꯥꯟꯈꯩ ꯇꯥꯕꯤꯗꯦ꯫ ꯑꯗꯨꯕꯨ ꯊꯦꯡꯉꯁꯨ ꯊꯦꯡꯅ ꯂꯥꯛꯏ ꯍꯥꯏꯗꯨꯅ ꯀꯣꯡꯒ꯭ꯔꯦꯁ ꯄꯥꯔꯇꯤꯅ ꯑꯗꯨꯛꯀꯤ ꯃꯇꯤꯛ ꯑꯦꯄ꯭ꯔꯤꯁꯤꯌꯦꯠ ꯇꯧꯔꯝꯕꯅꯤ꯫ ꯑꯗꯨꯒ ꯃꯍꯥꯛꯀꯤ ꯈꯨꯂꯥꯛꯁꯦ, ꯃꯍꯥꯛꯀꯤ ꯈꯨꯂꯥꯛ ꯆꯥꯂꯥꯛꯁꯦ ꯌꯥꯝꯅ ꯅꯤꯇꯤ ꯅꯤꯌꯣꯝ ꯑꯃ ꯃꯑꯣꯡ ꯃꯔꯤꯟ ꯑꯃ ꯏꯇꯥ ꯇꯥꯗꯕ ꯍꯥꯏꯕ ꯇꯥꯔꯦ꯫ ꯀꯔꯤꯅ? CSO, civil society ꯃꯌꯥꯝ ꯑꯃ ꯎꯅꯔꯀꯥꯟꯗ, ꯄꯣꯂꯤꯇꯤꯀꯦꯜ ꯄꯥꯔꯇꯤꯁꯤꯡ ꯎꯅꯔꯀꯥꯟꯗ, ꯑꯃꯗꯤ ꯀꯝꯃꯨꯅꯤꯇꯤꯁꯤꯡꯒꯤ ꯂꯤꯗꯔꯁꯤꯡ ꯎꯅꯔꯀꯥꯟꯗ ꯏꯁꯨꯁꯤꯒꯤ ꯁꯣꯂꯨꯁꯟ ꯑꯃ ꯄꯨꯔꯛꯅꯕ ꯁꯣꯂꯨꯁꯟ ꯑꯣꯔꯤꯌꯦꯟꯇꯦꯠ ꯚꯤꯖꯤꯠ ꯑꯣꯏꯒꯗꯕꯅꯦꯕ꯫ ꯑꯗꯨꯕꯨ ꯃꯁꯤꯒꯤ ꯃꯍꯥꯛꯀꯤ ꯈꯣꯡꯆꯠꯁꯤꯗꯤ ꯃꯅꯤꯄꯨꯔ ꯃꯤꯌꯥꯝꯕꯨ ꯕꯤꯇ꯭ꯔꯦ ꯇꯧꯕꯅꯤ꯫ ꯃꯈꯣꯏꯅ ꯃꯅꯤꯄꯨꯔ ꯅꯨꯡꯁꯤꯕꯒꯤ ꯈꯣꯡꯆꯠ ꯅꯠꯇꯦ, ꯀ꯭ꯂꯕꯀꯤ ꯈꯣꯡꯆꯠꯅꯤ꯫ ꯃꯁꯤ ꯌꯥꯅꯤꯡꯗꯦ꯫ ꯑꯃꯗꯤ ꯃꯁꯤꯒꯤ ꯃꯅꯤꯄꯨꯔ, ꯃꯩ ꯆꯥꯛꯂꯕ ꯃꯅꯤꯄꯨꯔꯁꯦ ꯃꯁꯤ ꯄ꯭ꯔꯖꯦꯟ ꯇꯧꯕꯗꯤ ꯑꯩꯈꯣꯏꯒꯤ ꯀꯣꯡꯒ꯭ꯔꯦꯁꯅ ꯍꯧꯖꯤꯛ ꯀꯪꯂꯥꯗ ꯑꯩꯈꯣꯏ ꯆꯪꯁꯤꯜꯂꯤꯕꯁꯤ꯫ Thank you. ꯃꯥꯒꯤ ꯈꯣꯡꯆꯠꯁꯦ ꯃꯌꯥꯝꯗ ꯕꯤꯇ꯭ꯔꯦ ꯇꯧꯕꯅꯦ ꯍꯥꯏꯁꯦ ꯀꯔꯤꯒꯤꯅꯣ? ꯀꯔꯝꯅ ꯕꯤꯇ꯭ꯔꯦ ꯇꯧꯗꯕ ꯈꯣꯡꯆꯠꯅꯤ ꯍꯥꯏꯒꯗꯣꯏꯅꯤ? IDPꯁꯤꯡꯒꯤ ꯑꯗꯨꯒꯨꯝꯕ ꯁ꯭ꯄꯦꯁꯦꯜ ꯑꯣꯏꯕ ꯄꯦꯀꯦꯖ ꯌꯥꯎꯗꯦ꯫ IDPꯁꯤꯡꯒꯤꯗꯃꯛꯇ ꯉꯁꯤ ꯆꯍꯤ 2ꯒ ꯊꯥ 4 ꯑꯁꯨꯛ ꯋꯥꯅ ꯂꯦꯜꯂꯛꯄꯁꯤꯡꯁꯦ, ꯃꯁꯤꯁꯤꯡ ꯑꯁꯤꯗ ꯅꯝꯊꯥꯛ ꯇꯧꯗꯨꯅ ꯃꯈꯣꯏꯒꯤ ꯑꯋꯥꯕ ꯔꯤꯌꯦꯂꯤꯇꯤ ꯌꯦꯡꯕꯤꯌꯨ꯫ ꯔꯤꯂꯤꯐ ꯀꯦꯝꯞꯇ ꯆꯠꯄꯤꯌꯨ, ꯄ꯭ꯔꯖꯥꯁꯤꯡ ꯀꯝꯗꯧꯔꯤ? ꯉꯁꯤ ꯅꯣꯡ ꯄꯨꯡꯈꯥꯏ ꯑꯃ ꯆꯨꯕ ꯃꯇꯝꯗ ꯏꯁꯤꯡ ꯊꯨꯝꯃꯤꯁꯦ, IDPꯁꯤꯡꯗꯤ ꯏꯁꯤꯡ ꯃꯔꯛꯇ, ꯅꯨꯡꯁꯥ ꯃꯔꯛꯇ, ꯑꯣꯀꯣꯟꯗ ꯌꯦꯡꯒꯣꯟꯗ ꯂꯩꯕ ꯑꯗꯨꯃꯥꯏꯅ ꯇ꯭ꯔꯤꯠ ꯇꯧꯕꯤꯕꯁꯦ, ꯃꯁꯤꯕꯨ ꯁꯣꯂꯨꯁꯟ ꯄꯨꯔꯛꯅꯕ ꯈꯣꯡꯆꯠ ꯑꯣꯏꯗꯕ ꯃꯑꯣꯡꯗ ꯉꯥꯏꯍꯥꯛꯇꯪ ꯄꯨꯡ 1-2 ꯂꯥꯛꯑꯝꯃꯒ ꯇꯧꯕ ꯍꯥꯏꯁꯦ, ꯃꯁꯤ ꯇꯥꯠꯀꯤ ꯈꯣꯡꯆꯠꯅꯤ ꯍꯥꯏꯔꯣꯏꯗꯕꯒꯤ ꯃꯔꯝ ꯂꯩꯇꯦ꯫ ꯀꯔꯝꯕ ꯃꯇꯝꯗ ꯂꯥꯛꯍꯟ ꯃꯅꯨꯡꯗ ꯑꯝꯇ ꯆꯪꯉ ꯌꯦꯡꯕꯤꯔꯛꯎꯀꯣ꯫ ꯇꯨꯟꯅꯅ ꯆꯧꯀ꯭ꯔꯤꯅ ꯃꯀꯣꯛ ꯊꯨꯞꯄꯒ ꯌꯦꯡꯉꯒ ꯂꯩꯍꯧꯔꯤꯕ꯫ ꯎꯕꯁꯨ ꯐꯪꯕ ꯅꯠꯇꯕ꯫ ꯁꯥꯇꯤꯟꯁꯨ ꯄꯨꯁꯟ ꯌꯥꯗꯕꯅꯤꯅ꯫ ꯎꯕꯁꯨ ꯐꯪꯗꯕ ꯅꯠꯇꯕꯅꯤꯅ, ꯅꯣꯡꯗꯣ ꯆꯣꯠꯂꯝꯅꯦ, ꯎꯖꯅꯕꯅ ꯇꯥꯖꯅꯕꯅ ꯆꯧꯀ꯭ꯔꯤꯅ ꯀꯨꯞꯄꯒꯀꯣ, ꯉꯁꯥꯏ ꯃꯤꯗꯨ ꯎꯅꯕꯅ ꯊꯥꯡꯒꯠ ꯊꯥꯡꯒꯠ ꯂꯩꯍꯧꯔꯤꯕ꯫ ꯈꯣꯝꯕꯁꯨ ꯏꯁꯤꯡꯗꯣ ꯁꯤ ꯉꯥꯛꯇꯅꯤ꯫ ꯇꯨ ꯁꯤ ꯂꯩꯈꯣꯝ ꯄꯩ ꯃꯌꯥꯝꯁꯦ꯫